ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯃꯃꯥꯡ ꯑꯩꯈꯣꯏ ꯏꯁꯂꯥꯝꯒ ꯁꯨꯐꯤꯖꯝꯒ ꯀꯔꯤ ꯈꯦꯠꯅꯕꯒꯦ ꯍꯥꯏꯕꯒꯤ ꯁꯔꯨꯛ ꯑꯃ ꯊꯝꯈ꯭ꯔꯕ ꯃꯇꯨꯡꯗ, ꯉꯁꯤ ꯃꯗꯨꯒꯤ ꯃꯈꯥ ꯆꯠꯊꯔꯛꯄ ꯑꯣꯏꯅ ꯁꯨꯐꯤꯖꯝꯒꯤ ꯃꯅꯨꯡꯗꯒꯤ ꯅꯛꯁꯕꯟꯗꯤ ꯑꯃꯗꯤ ꯏꯁꯂꯥꯝꯒ ꯑꯃꯨꯛ ꯌꯦꯡꯁꯤ꯫ ꯁꯨꯐꯤꯖꯝ ꯙꯔꯃꯒꯤ ꯃꯇꯥꯡꯗ ꯑꯩꯈꯣꯏꯅ ꯍꯟꯅ ꯍꯟꯅ ꯍꯥꯏꯖꯈ꯭ꯔꯦ꯫ ꯑꯗꯨꯒ ꯃꯃꯥꯡꯗ ꯑꯃꯗꯤ ꯍꯥꯟꯅꯗꯒꯤꯁꯨ ꯍꯥꯏꯗꯨꯅ ꯂꯥꯛꯂꯤ, ꯃꯗꯨꯗꯤ ꯁꯨꯐꯤꯖꯝ ꯏꯁꯂꯥꯝꯒ ꯈꯧꯔꯥꯡꯅꯅ ꯆꯠꯃꯤꯟꯅꯕ ꯙꯔꯃꯅꯤ ꯍꯥꯏꯕꯁꯦ꯫ ꯑꯗꯨꯅ ꯃꯔꯝꯗꯤ ꯃꯈꯣꯏ ꯏꯁꯂꯥꯝꯒꯤ ꯇꯝꯕꯤꯕ ꯀꯌꯥꯗ ꯊꯥꯖꯔꯕꯁꯨ, ꯃꯗꯨꯒꯤ ꯑꯔꯀꯥꯟ ꯑꯃꯁꯨꯡ ꯁꯔꯤꯌꯥ ꯑꯃꯗꯤ ꯏꯕꯥꯗꯒꯤ ꯋꯥꯐꯝꯗ ꯈꯔ ꯇꯣꯉꯥꯜꯂꯤ ꯍꯥꯏꯕ ꯇꯥꯔꯦ, ꯄꯨꯔꯥꯒꯤ ꯄꯨꯔꯥ ꯈꯦꯠꯅꯗ꯭ꯔꯒꯁꯨ꯫ ꯑꯗꯨꯒꯤ ꯃꯊꯛꯇ ꯃꯁꯥꯅ ꯇꯣꯞ ꯇꯣꯞꯄ ꯋꯥꯍꯩꯗ ꯄꯨꯊꯣꯛꯂꯒꯁꯨ ꯑꯅꯧꯕ ꯏꯕꯥꯗ ꯄꯨꯊꯣꯛꯂꯤ꯫ ꯃꯈꯣꯏꯁꯤꯡꯁꯤ ꯑꯩꯈꯣꯏ ꯁꯣꯝ ꯅꯥꯀꯟ ꯍꯤꯟꯗꯨꯏꯖꯝ, ꯕꯨꯙꯤꯖꯝ ꯑꯃꯗꯤ ꯑꯇꯩ ꯐꯤꯂꯣꯁꯣꯐꯤꯗꯒꯤ ꯋꯥꯏꯔꯒ, ꯈ꯭ꯔꯤꯁꯇꯤꯌꯥꯅꯤꯇꯤꯗꯒꯤ ꯐꯥꯎ ꯋꯥꯏꯔꯒ, ꯋꯥꯍꯟꯊꯣꯛ ꯏꯁꯂꯥꯝꯒ ꯇꯣꯠꯅ ꯇꯤꯟꯅꯔꯒ ꯆꯠꯄ ꯑꯅꯧꯕ ꯙꯔꯃꯅꯤ꯫ ꯑꯗ ꯁꯨꯐꯤꯖꯝꯁꯦ ꯑꯩꯈꯣꯏꯅꯁꯨ ꯂꯥꯏꯔꯤꯛꯁꯤꯡꯗ ꯑꯩꯈꯣꯏꯅ ꯁꯤꯟꯀ꯭ꯔꯤꯇꯤꯖꯝ ꯍꯥꯏꯕꯒꯤ ꯋꯥꯍꯟꯊꯣꯛꯀ ꯃꯣꯏꯁꯤ ꯄ꯭ꯔꯤꯊꯤꯕꯤꯗ ꯈꯪꯅꯩ꯫ ꯑꯅꯤ ꯙꯔꯃ ꯈꯨꯗꯤꯡꯃꯛꯀ ꯃꯣꯏ ꯁꯤꯟꯀ꯭ꯔꯤꯇꯥꯏꯁ ꯇꯧꯕ, ꯄꯨꯟꯁꯤꯟꯕ ꯌꯥꯟꯁꯤꯟꯅꯕ, ꯑꯗꯨ ꯆꯠꯃꯤꯟꯅꯕ ꯙꯔꯃꯅꯤ ꯍꯥꯏꯕ꯫ ꯑꯦꯔꯤꯁꯇꯣꯇꯜꯕꯨ ꯑꯣꯏꯔꯣ, ꯑꯃꯕꯨ ꯑꯣꯏꯔꯣ꯫ ꯅꯛꯁꯕꯟꯗꯤ ꯑꯁꯤ ꯈꯣꯟꯖꯦꯜ ꯊꯣꯛꯇꯅ ꯖꯤꯀꯔ ꯇꯧꯕ ꯀꯥꯡꯕꯨꯅꯤ꯫ ꯖꯤꯀꯔ ꯍꯥꯏꯕꯁꯤ ꯃꯃꯥꯡꯗ ꯑꯩꯈꯣꯏꯅ ꯍꯥꯏꯐꯦꯠ ꯄꯟꯈ꯭ꯔꯦ꯫ ꯃꯁꯤꯒꯤ ꯁꯤꯜꯁꯤꯂꯥꯁꯤꯅ ꯕꯍꯥꯎꯗꯤꯟ ꯅꯛꯁꯕꯟꯗꯤ, ꯑꯩꯈꯣꯏꯅ ꯃꯥꯅ ꯄꯨꯊꯣꯛꯂꯝꯕꯅꯤ꯫ ꯃꯍꯥꯛ ꯁꯦꯟꯇ꯭ꯔꯦꯜ ꯑꯦꯁꯤꯌꯥꯗꯒꯤꯅꯤ꯫ ꯃꯍꯥꯛ ꯏꯃꯥꯝ ꯌꯨꯁꯨꯐ ꯍꯝꯃꯗꯥꯅꯤꯒꯤ ꯁꯥꯇ꯭ꯔꯅꯤ꯫ ꯏꯃꯥꯝ ꯍꯝꯃꯗꯥꯅꯤ ꯑꯕꯨ ꯑꯜ ꯍꯁꯟ ꯑꯂꯤ ꯑꯜ ꯈꯔꯀꯥꯅꯤꯒꯤꯀꯣ꯫ ꯃꯍꯥꯛ ꯄꯨꯟꯗꯨꯅ ꯔꯨꯍꯥꯅꯤꯒꯤ ꯃꯔꯤꯗ ꯀꯟꯅ ꯆꯦꯠꯁꯤꯟꯅꯈꯤ꯫ ꯑꯜ ꯈꯔꯀꯥꯅꯤ ꯃꯌꯦꯛ ꯆꯠꯇꯕ ꯐꯥꯀꯤꯔꯅꯤ, ꯑꯗꯨꯒ ꯎꯋꯩꯁꯤ ꯑꯃꯅꯤ꯫ ꯍꯥꯏꯕꯗꯤ ꯃꯍꯥꯛꯅ ꯏꯃꯥꯝ ꯑꯃ ꯑꯣꯏꯈꯤꯕꯁꯦ ꯃꯃꯤꯡ ꯂꯩꯕ ꯄꯤꯔ ꯑꯃꯒꯤ ꯇꯨꯡ ꯏꯟꯕꯒꯤ ꯅꯠꯇꯦ, ꯑꯗꯨꯕꯨ ꯑꯊꯣꯏꯕ ꯁꯨꯐꯤ ꯁꯤꯈ꯭ꯔꯕ ꯑꯃꯒꯤ ꯊꯋꯥꯏꯗꯒꯤ ꯇꯝꯍꯧꯕꯅꯤ ꯍꯥꯏꯇꯥꯔꯦ꯫ ꯊꯋꯥꯏꯗꯒꯤꯁꯨ ꯑꯩꯈꯣꯏ ꯑꯗꯨꯝ ꯏꯜꯃ ꯇꯝꯃꯦ ꯃꯣꯏꯗꯤ꯫ ꯁꯤꯈ꯭ꯔ ꯃꯇꯨꯡꯗ ꯊꯋꯥꯏꯗ ꯄꯥꯎ, ꯃꯥꯏ ꯊꯋꯥꯏꯗꯨꯒ ꯁꯤꯈ꯭ꯔ ꯃꯤꯗꯨ ꯊꯋꯥꯏꯗ ꯄꯥꯎ ꯐꯥꯎꯅꯔꯒꯀꯣ, ꯃꯕꯥꯅꯤ ꯄꯥꯎ ꯐꯥꯎꯅꯔꯒ ꯏꯜꯃ, ꯏꯁꯂꯥꯝ ꯙꯔꯃ ꯁꯔꯤꯌꯠ ꯇꯝꯃꯦ ꯍꯥꯏꯇꯥꯔꯦ ꯃꯣꯏꯒꯤ ꯃꯇꯨꯡ ꯏꯟꯅꯗꯤ꯫ ꯑꯗꯨꯒ ꯑꯜ ꯈꯔꯀꯥꯅꯤ ꯇꯋꯁꯨꯜꯒꯤ ꯂꯝꯕꯤꯗ ꯆꯤꯡꯁꯤꯟꯈꯤꯕꯅꯤ꯫ ꯅꯣꯔꯠ ꯋꯦꯁ ꯏꯔꯥꯟꯗꯒꯤ ꯃꯤꯡꯆꯠ ꯂꯩꯔꯕ ꯕꯩꯖꯤꯠ ꯕꯤꯁꯇꯥꯃꯤꯒꯤ ꯊꯋꯥꯏꯗ ꯇꯝꯕꯤꯗꯨꯅ ꯑꯃꯒ, ꯁꯤꯁꯨ ꯑꯩꯈꯣꯏ ꯃꯁꯦꯟꯁꯦ ꯊꯋꯥꯏ ꯂꯣꯏꯅ ꯇꯝꯃꯤꯟꯅꯔꯝꯃꯤ꯫ ꯃꯥꯒꯤ ꯑꯃ ꯑꯃꯁꯤ ꯃꯣꯏ ꯔꯨꯍꯨ, ꯃꯣꯏꯒꯤ ꯅꯐꯁꯤ ꯄꯥꯎ ꯐꯥꯎꯅ ꯐꯥꯎꯅ ꯁꯤꯈ꯭ꯔ ꯃꯇꯨꯡꯗ ꯃꯣꯏ ꯔꯨꯍꯁꯤ ꯑꯗꯨꯝ ꯑꯃ ꯑꯃ ꯄꯥꯎ ꯐꯥꯎꯅꯔꯝꯃꯦ ꯍꯥꯏꯇꯥꯔꯦ꯫ ꯊꯋꯥꯏꯅ ꯑꯍꯤꯡꯕꯗ ꯏꯜꯃ ꯇꯝꯕꯤꯕꯁꯦ ꯁꯨꯐꯤꯖꯝ ꯙꯔꯃ ꯈꯛꯇꯗ ꯂꯩ ꯁꯪꯁꯥꯔꯁꯤꯗ꯫ ꯑꯗꯨꯒ ꯍꯣꯂꯤꯋꯨꯗ ꯐꯤꯂꯝꯅ ꯐꯥꯎꯕ ꯄꯨꯊꯣꯛꯄ ꯉꯝꯂꯔꯣꯏ꯫ ꯅꯕꯤ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯅ ꯃꯥꯒꯤ ꯊꯋꯥꯏꯗꯨꯗꯤ ꯂꯩꯍꯧꯔꯦ, ꯁꯨꯐꯤꯖꯝꯒꯤ ꯄꯤꯔ ꯐꯀꯤꯔꯒꯤ ꯊꯋꯥꯏꯒ ꯆꯥꯡꯗꯝꯅꯔꯕꯗꯤ꯫ ꯅꯕꯤ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯒꯤ ꯊꯋꯥꯏꯗꯤ ꯉꯁꯤ ꯐꯥꯎꯕꯗ ꯊꯣꯔꯛꯇꯨꯅ ꯃꯍꯥꯛꯀꯤ ꯁꯍꯥꯕꯁꯤꯡꯗ ꯋꯥꯊꯣꯛꯁꯤꯡꯗ ꯊꯤꯡꯂꯝꯗꯦ, ꯃꯍꯥꯛꯀꯤ ꯅꯨꯄꯤꯒꯤ ꯑꯃꯗꯤ ꯃꯨꯁꯂꯤꯝꯒꯤ ꯑꯃꯠꯇꯗ ꯊꯣꯔꯛꯇꯨꯅ ꯏꯜꯃ ꯇꯝꯕꯤꯕ ꯉꯝꯗꯦ꯫ ꯑꯗ ꯃꯈꯣꯏꯒꯤꯗꯤ ꯄꯤꯔꯁꯤꯡ, ꯁꯨꯐꯤꯖꯝꯒꯤ ꯄꯤꯔꯒꯤ ꯉꯝꯃꯤ ꯍꯥꯏꯇꯥꯔꯦꯀꯣ꯫ ꯑꯗꯨꯅ ꯁꯤꯒꯤ ꯁꯤꯜꯁꯤꯂꯥꯁꯤꯒꯤ ꯃꯃꯤꯡ ꯆꯠꯇꯨꯅ ꯁꯦꯟꯇ꯭ꯔꯦꯜ ꯑꯦꯁꯤꯌꯥꯒꯤ ꯔꯣꯌꯦꯜꯇꯤ ꯑꯃꯗꯤ ꯕꯤꯖꯤꯅꯦꯁ ꯀ꯭ꯂꯥꯁꯀꯤ ꯃꯤꯑꯣꯏ ꯇꯨꯡ ꯏꯟꯗꯨꯅ ꯌꯥꯝꯅ ꯆꯥꯎꯅ ꯄꯣꯂꯤꯇꯤꯛꯁꯇ ꯈꯨꯗꯨꯝ ꯆꯟꯈꯤ꯫ ꯅꯛꯁꯕꯟꯗꯤ ꯄꯤꯔ ꯈ꯭ꯋꯥꯖꯥ ꯑꯍꯔꯥꯔꯒꯤ ꯂꯨꯆꯤꯡꯕ ꯃꯈꯥꯗ ꯁꯦꯟꯇ꯭ꯔꯦꯜ ꯑꯦꯁꯤꯌꯥ ꯄꯨꯝꯕ ꯃꯣꯡꯒꯣꯜꯁꯤꯡ, ꯇꯥꯏꯃꯨꯔꯁꯤꯡ, ꯎꯖꯕꯦꯛꯁꯤꯡꯁꯤꯒꯤ ꯃꯈꯥꯗ ꯂꯩꯈꯤ꯫ ꯑꯗꯨꯕꯨ ꯅꯛꯁꯕꯟꯗꯤ ꯏꯟꯗꯤꯌꯥ ꯂꯩꯕꯥꯛꯇ ꯑꯃꯨꯛ ꯂꯥꯛꯈꯤ, ꯄꯤꯔ ꯈ꯭ꯋꯥꯖꯥ ꯕꯥꯀꯤ ꯕꯤꯜꯂꯥ ꯃꯍꯥꯛꯅ ꯄꯨꯔꯛꯇꯨꯅ꯫ ꯃꯍꯥꯛꯀꯤ ꯃꯨꯔꯤꯗ ꯑꯍꯃꯗ ꯐꯥꯔꯨꯛꯀꯤ ꯁꯤꯔꯍꯤꯟꯗꯤ ꯙꯔꯃ ꯑꯃꯗꯤ ꯔꯥꯖꯅꯤꯇꯤꯗ ꯑꯆꯧꯕ ꯊꯧꯗꯥꯡ ꯂꯧꯗꯨꯅ, ꯀꯣ, ꯏꯟꯗꯤꯌꯥꯒꯤ ꯁꯛꯅꯥꯏꯔꯕ ꯅꯛꯁꯕꯟꯗꯤꯒꯤ ꯄꯤꯔ ꯍꯥꯏꯔꯒꯗꯤ ꯈ꯭ꯋꯥꯖꯥ ꯃꯤꯔꯗꯥꯔꯅꯤ꯫ ꯑꯗꯨꯒꯤ ꯃꯇꯨꯡꯗ ꯃꯍꯥꯛ ꯁꯥꯍ ꯋꯥꯂꯤ ꯋꯥꯂꯥꯁꯨ ꯌꯥꯎꯔꯝꯃꯤ꯫ ꯁꯥꯍ ꯋꯥꯂꯤ ꯋꯥꯂꯥꯅ ꯑꯃꯨꯛꯀ ꯃꯥ ꯑꯗꯨꯃꯛ ꯃꯣꯏ ꯁꯨꯐꯤꯖꯝꯒꯤ ꯀꯩꯗ ꯆꯪꯍꯟꯗꯦ꯫ ꯃꯍꯥꯛ ꯅꯛꯁꯕꯟꯗꯤꯗ ꯃꯥ ꯀꯗꯤꯌꯥꯔꯣꯝ ꯆꯠꯈꯤꯅꯁꯨ ꯍꯥꯏ꯫ ꯃꯥꯒꯤ ꯁꯤꯜꯁꯤꯂꯥꯁꯨ ꯌꯥꯎꯔꯝꯃꯦ ꯍꯥꯏꯇꯥꯔꯦꯀꯣ꯫ ꯑꯍꯥꯟꯕꯗ ꯃꯍꯥꯛ ꯁꯤꯜꯁꯤꯂꯥ ꯌꯥꯎꯔꯝꯃꯦ ꯍꯥꯏꯇꯥꯔꯦ, ꯀꯗꯔꯤꯌꯥꯒꯤ꯫ ꯑꯗꯨ ꯑꯃꯁꯨꯡ ꯃꯖꯥꯔ ꯖꯟꯖꯅꯟ ꯍꯥꯏꯕ ꯇꯥꯔꯦ꯫ ꯃꯈꯣꯏ ꯃꯈꯩꯁꯤ ꯗꯤꯜꯂꯤꯗ ꯌꯨꯝꯐꯝ ꯑꯣꯏꯕ ꯉꯥꯛꯇꯅꯤ꯫ ꯑꯗꯨꯒ ꯑꯩꯈꯣꯏꯒꯤ, ꯑꯩꯅ ꯂꯣꯏꯅꯃꯛ ꯖꯦꯅꯔꯦꯂꯥꯏꯁ ꯇꯧꯕ ꯅꯠꯇꯦ, ꯁꯨꯐꯤꯒꯤ ꯃꯅꯨꯡꯗ ꯌꯥꯎꯔꯤꯕ ꯃꯨꯁꯂꯤꯝꯁꯤꯡꯁꯦ, ꯍꯥꯏꯗꯤ ꯈꯔ ꯑꯃꯗꯤ ꯑꯗꯨꯝ ꯑꯩꯈꯣꯏꯒꯤ ꯃꯈꯣꯏꯒꯤꯗꯨ ꯑꯩꯈꯣꯏꯒꯤ ꯌꯦꯡꯉꯒ, ꯑꯗꯨꯒꯤ ꯈꯔ ꯑꯆꯨꯝꯕ ꯈꯔ ꯑꯗꯨꯝ ꯃꯁꯥꯅ ꯈꯪꯅ ꯈꯟꯗꯣꯛꯅ ꯑꯆꯨꯝꯕꯅ ꯑꯁꯤꯅ ꯑꯔꯥꯟꯕ ꯑꯆꯨꯝꯕꯅꯤ ꯆꯠꯄꯁꯨ ꯈꯔ ꯌꯥꯎꯔꯤ꯫ ꯑꯗꯨꯕꯨ ꯂꯣꯏꯅꯃꯛ ꯌꯦꯡꯉꯒꯗꯤ ꯃꯈꯣꯏꯁꯤ ꯑꯩꯈꯣꯏ ꯏꯁꯂꯥꯝꯗꯒꯤ ꯈ꯭ꯋꯥꯏꯗꯒꯤ ꯑꯩꯈꯣꯏ ꯐꯔꯛ ꯇꯥꯕ ꯑꯃꯁꯨꯡ ꯑꯁꯤ ꯌꯥꯝꯅ ꯆꯦꯛꯁꯤꯟꯅꯤꯡꯉꯥꯏ ꯑꯣꯏꯕ, ꯄꯨꯟꯕ ꯃꯇꯝꯗ ꯌꯥꯝꯅ ꯈꯪꯗ꯭ꯔꯒꯗꯤ ꯌꯥꯝꯅ ꯃꯥꯡꯒꯗꯕ, ꯑꯗꯨ ꯃꯈꯣꯏ ꯑꯗꯨ ꯃꯤ ꯃꯥꯡꯅꯉꯥꯏ ꯑꯣꯏꯕ ꯄꯣꯠꯂꯝ ꯑꯃ ꯑꯣꯏꯇꯥ ꯍꯥꯏꯇꯥꯔꯦ꯫ ꯃꯈꯣꯏꯗ ꯑꯔꯣꯟꯕ ꯏꯜꯃ, ꯑꯐꯣꯡꯕ ꯏꯜꯃ ꯂꯩ꯫ ꯏꯁꯂꯥꯝꯗꯤ ꯏꯜꯃꯗ ꯑꯩꯈꯣꯏꯒꯤ ꯑꯔꯣꯟꯕ ꯂꯩꯇꯦ, ꯑꯐꯣꯡꯕ ꯉꯥꯛꯇꯅꯤ꯫ ꯑꯗꯨꯅꯤ꯫ ꯑꯗꯨꯒ ꯁꯤꯅ ꯑꯩꯈꯣꯏꯒꯤ ꯕꯨꯖꯨꯔꯒꯀꯤ ꯄꯤꯔꯒꯤ ꯅꯣꯂꯦꯖꯅꯤ, ꯏꯜꯃꯅꯤ꯫ ꯁꯤꯅ ꯑꯋꯥꯝꯒꯤ ꯏꯜꯃꯅꯤ꯫ ꯑꯗꯨꯒꯨꯝꯕ ꯂꯩꯇꯦ ꯏꯁꯂꯥꯝꯗ, ꯃꯈꯣꯏꯒꯤꯗꯤ ꯂꯩꯕꯅꯤ꯫ ꯑꯗꯨꯅ ꯑꯩꯈꯣꯏꯒꯤ ꯁꯤꯒꯨꯝꯕ ꯑꯩꯈꯣꯏꯒꯤ ꯑꯐꯣꯡꯕ ꯑꯔꯣꯟꯕ ꯀꯥꯏ ꯃꯣꯏꯅ ꯄꯨꯊꯣꯛꯑꯒ ꯃꯤꯁꯦ ꯐꯥꯔꯒ ꯆꯤꯡꯁꯤꯟꯅꯕ ꯍꯣꯠꯅꯕ, ꯑꯗꯨꯒ ꯑꯄꯪ ꯂꯝꯍꯥꯡꯅꯍꯟꯕ, ꯑꯗꯨꯅ ꯁꯤꯒꯨꯝꯕ ꯀꯌꯥꯁꯤꯗ ꯑꯩꯈꯣꯏ ꯀꯟꯅꯕ ꯍꯣꯠꯅꯁꯤ꯫ ꯏꯟꯁꯥ ꯑꯜꯂꯥꯍ ꯑꯩꯈꯣꯏ ꯀꯨꯔꯥꯟ ꯑꯃꯁꯨꯡ ꯍꯗꯤꯁꯇ ꯔꯁꯨꯜꯒꯤ ꯁꯨꯟꯅꯥꯗ ꯊꯤꯔꯒ ꯃꯥꯏ ꯄꯥꯛꯅꯕ ꯍꯣꯠꯅꯃꯤꯟꯅꯁꯤ꯫ ꯉꯁꯤꯒꯤꯗꯤ ꯁꯤ ꯍꯥꯟꯅ ꯂꯣꯏꯁꯤꯟꯖꯔꯒꯦ꯫